ꯃꯤꯅꯨꯡꯁꯤ ꯂꯩꯇꯅ ꯅꯨꯄꯤ ꯑꯉꯥꯡꯕꯨ ꯍꯥꯠꯇꯣꯛꯄꯤꯕꯒꯤꯗꯃꯛ ꯌꯥꯅꯤꯡꯗꯕ ꯐꯣꯡꯗꯣꯛꯇꯨꯅ ꯃꯤꯌꯥꯝꯒꯤ ꯑꯣꯏꯕ ꯋꯥꯀꯠ ꯈꯣꯡꯆꯠ ꯑꯃ ꯊꯧꯕꯥꯜ ꯗꯤꯁꯇ꯭ꯔꯤꯛꯇ ꯆꯠꯈ꯭ꯔꯦ꯫ ꯋꯥꯀꯠ ꯈꯣꯡꯆꯠ ꯑꯗꯨꯗ ꯈꯨꯟꯅꯥꯏ ꯀꯟꯕ ꯃꯩꯔꯥ ꯄꯥꯏꯕꯤ ꯑꯄꯨꯟꯕ ꯂꯨꯞꯀꯤ ꯖꯣꯏꯟꯠ ꯁꯦꯀ꯭ꯔꯦꯇꯔꯤ ꯑꯀꯣꯏꯖꯝ ꯆꯤꯇꯦꯁꯣꯔꯤꯅ ꯃꯤꯌꯥꯝꯒꯤ ꯃꯍꯨꯠ ꯁꯤꯟꯗꯨꯅ ꯐꯣꯡꯗꯣꯔꯛꯄꯗ, ꯀꯨꯀꯤ ꯃꯤꯂꯤꯇꯦꯟꯠꯁꯤꯡꯅ ꯅꯨꯄꯤ ꯑꯉꯥꯡ ꯐꯥꯈ꯭ꯔꯒ ꯍꯥꯠꯇꯣꯛꯇꯨꯅ ꯇꯨꯔꯦꯜꯗ ꯂꯪꯊꯔꯛꯄꯕꯨ ꯌꯥꯅꯤꯡꯗꯕ ꯐꯣꯡꯗꯣꯔꯛꯄꯒ ꯂꯣꯏꯅꯅ ꯃꯃꯥꯡꯊꯛꯇ ꯃꯤꯌꯥꯝꯅ ꯊꯋꯥꯏ ꯐꯥꯎꯕ ꯊꯥꯗꯨꯅ Armed Forces Special Power Act ꯂꯧꯊꯣꯛꯈ꯭ꯔꯕ ꯃꯇꯨꯡ ꯏꯅꯧ ꯅꯧꯅ ꯃꯐꯝ ꯇꯔꯨꯛꯇ Armed Forces Special Power Act ꯊꯝꯖꯤꯜꯂꯛꯄꯕꯨ ꯌꯥꯅꯤꯡꯗꯕ ꯐꯣꯡꯗꯣꯛꯇꯨꯅ ꯈꯣꯡꯆꯠ ꯑꯗꯨ ꯆꯠꯄꯅꯤ ꯍꯥꯏꯕ ꯋꯥꯐꯝ ꯊꯝꯂꯛꯂꯤ꯫ ꯃꯈꯥ ꯇꯥꯅ ꯃꯍꯥꯛꯅ ꯍꯥꯏ, ꯁꯦꯟꯇꯔꯅ ꯅꯥꯀꯟ ꯑꯅꯤꯃꯛꯀꯤ ꯃꯤꯆꯪ ꯆꯪꯗꯅ ꯏꯪ ꯇꯞꯄ ꯄꯨꯔꯛꯅꯕ ꯁꯤꯟꯕꯤꯌꯨ, ꯃꯁꯤ ꯅꯠꯇꯕꯤꯗ ꯐꯤꯕꯝ ꯑꯁꯤ ꯂꯥꯛꯁꯤꯟꯕ ꯉꯝꯂꯣꯏꯗꯕ ꯂꯩꯔꯕꯗꯤ ꯃꯅꯤꯄꯨꯔ ꯃꯤꯌꯥꯝꯅ ꯍꯧꯔꯛꯇꯨꯅ ꯑꯃꯨꯛ ꯍꯟꯅ ꯅꯤꯡꯇꯝꯕ ꯃꯅꯤꯄꯨꯔ ꯄꯨꯔꯛꯅꯕ ꯍꯣꯠꯅꯒꯅꯤ ꯑꯃꯗꯤ ꯀꯨꯀꯤ ꯃꯤꯂꯤꯇꯦꯟꯠꯁꯤꯡꯅ ꯆꯠꯊꯔꯛꯂꯤꯕ ꯊꯧꯑꯣꯡꯁꯤꯡ ꯂꯩꯕꯥꯛ ꯑꯁꯤꯒꯤ ꯋꯥꯡꯃꯗꯒꯤ ꯈꯨꯠ ꯌꯥꯎꯏ ꯈꯪꯅ ꯈꯪꯅ ꯇꯨꯃꯤꯟꯅ ꯂꯩꯁꯤꯟꯕ, ꯗ꯭ꯔꯣꯟ ꯕꯣꯝꯕꯤꯡ ꯐꯥꯎꯕ ꯆꯠꯊꯗꯨꯅ ꯃꯤꯆꯝ ꯀꯌꯥꯒꯤ ꯃꯄꯨꯟꯁꯤ ꯂꯣꯏꯁꯤꯟꯕ, ꯑꯉꯥꯡ ꯑꯍꯨꯝ ꯌꯥꯎꯅ ꯅꯨꯄꯤ ꯑꯍꯨꯝ ꯄꯨꯟꯅ ꯃꯤꯑꯣꯏ ꯇꯔꯨꯛ ꯇꯝꯊꯤꯅ ꯃꯤꯅꯨꯡꯁꯤ ꯂꯩꯇꯅ ꯍꯥꯠꯄ, ꯑꯁꯤꯒꯨꯝꯕ ꯇꯦꯔꯣꯔꯤꯁꯠꯀꯤ ꯊꯧꯑꯣꯡ ꯆꯠꯊꯔꯕ ꯐꯥꯎꯕ ꯇꯦꯔꯣꯔꯤꯁꯠꯅꯤ ꯂꯥꯎꯊꯣꯛꯄ ꯉꯝꯗꯕꯕꯨ ꯄꯦꯟꯗꯕ ꯐꯣꯡꯗꯣꯛꯈꯤ꯫ ꯇꯁꯦꯡꯅ ꯑꯩꯈꯣꯏ ꯉꯁꯤꯃꯛ ꯃꯅꯤꯄꯨꯔꯗ ꯇꯧꯔꯛꯏꯕ ꯅꯨꯄꯤ ꯑꯉꯥꯡ ꯌꯥꯎꯅ ꯐꯥꯗꯨꯅ ꯃꯈꯣꯏꯕꯨ ꯆꯠꯂꯕ ꯃꯇꯨꯡꯗ ꯍꯦꯛꯇ ꯍꯥꯠꯇꯣꯛꯄꯤꯗꯨꯅ ꯇꯨꯔꯦꯜꯗ ꯍꯦꯛꯇ ꯂꯪꯊꯔꯛꯄ, ꯑꯩꯈꯣꯏ ꯀꯗꯥꯏꯗ ꯂꯩꯔꯤꯕꯅꯣ? ꯑꯩꯈꯣꯏ ꯑꯁꯤꯕꯨ ꯉꯥꯛꯄ ꯁꯦꯟꯅꯅꯕꯒꯤꯗꯃꯛꯇ, ꯑꯩꯈꯣꯏꯒꯤ ꯄ꯭ꯔꯣꯄꯔꯇꯤ ꯀꯌꯥ ꯑꯃ ꯉꯥꯛ ꯁꯦꯟꯅꯅꯕꯒꯤꯗꯃꯛꯇ ꯉꯁꯤ ꯏꯟꯗꯤꯌꯥ ꯂꯩꯉꯥꯛꯅ ꯊꯥꯕꯤꯔꯛꯏꯕ ꯉꯁꯤꯒꯤ ꯑꯁꯤꯒꯨꯝꯂꯕ ꯁꯦꯟꯇ꯭ꯔꯦꯜ ꯐꯣꯔꯁꯁꯤꯡ ꯑꯁꯤꯅ ꯉꯥꯛꯄꯤꯕꯒꯤ ꯃꯍꯨꯠꯇ ꯑꯩꯈꯣꯏꯗ ꯑꯣꯟꯁꯤꯜꯂꯒ ꯑꯗꯨꯒꯨꯝꯕ ꯑꯀꯪꯕꯒ ꯅꯥꯀꯣꯡ ꯊꯦꯡꯕꯁꯤꯡꯗ ꯃꯇꯦꯡ ꯄꯥꯡꯁꯤꯜꯂꯒ ꯃꯈꯣꯏꯅ ꯑꯇꯝꯅꯅ ꯑꯩꯈꯣꯏꯕꯨ ꯍꯥꯠꯄ ꯄꯨꯟꯕ ꯑꯃꯗꯤ ꯃꯈꯣꯏꯒꯤ ꯃꯃꯥꯡꯗ ꯐꯥꯗꯨꯅ ꯄꯨꯈ꯭ꯔꯕ ꯃꯇꯨꯡꯗ ꯅꯨꯄꯤ ꯑꯉꯥꯡꯁꯤꯡ ꯌꯥꯝꯅ ꯃꯤꯅꯨꯡꯁꯤ ꯍꯩꯇꯅ ꯍꯥꯠꯇꯣꯔꯛꯄ ꯈꯣꯠꯇꯣꯔꯛꯄ, ꯑꯗꯨꯒ ꯑꯗꯨꯗꯒꯤ ꯂꯤꯁꯥꯡ ꯁꯤꯠꯅ ꯑꯩꯈꯣꯏꯅ ꯇꯥꯟꯗꯨꯅꯇ ꯂꯥꯛꯑꯕ ꯃꯅꯤꯄꯨꯔꯗ ꯑꯐꯁꯄꯥ ꯂꯧꯊꯣꯛꯎ ꯍꯥꯏꯗꯨꯅ ꯑꯩꯈꯣꯏꯅ ꯈꯣꯡꯖꯪ ꯀꯌꯥ ꯆꯪꯁꯤꯟꯈ꯭ꯔꯕ, ꯊꯋꯥꯏꯅ ꯄꯣꯟꯊꯥ ꯀꯌꯥ ꯀꯌꯥꯁꯨ ꯑꯐꯁꯄꯥꯒꯤ ꯀꯟꯅꯅꯕꯒꯤꯗꯃꯛꯇ, ꯂꯧꯊꯣꯛꯅꯅꯕꯒꯤꯗꯃꯛꯇ ꯊꯋꯥꯏ ꯈꯣꯟꯊꯥ ꯀꯌꯥ ꯄꯤꯈ꯭ꯔꯕ ꯐꯥꯎꯕꯗ ꯉꯁꯤꯒꯤ ꯂꯩꯔꯤꯕ ꯏꯟꯗꯤꯌꯥ ꯂꯩꯉꯥꯛꯅ ꯃꯗꯨꯒꯤ ꯑꯣꯟꯅ ꯇꯩꯅꯕꯗ ꯃꯅꯤꯄꯨꯔꯗ ꯑꯃꯨꯛ ꯍꯟꯅ ꯑꯄꯁꯄꯥ ꯊꯝꯖꯤꯜꯂꯛꯇꯨꯅ ꯑꯩꯈꯣꯏꯁꯤꯕꯨ ꯃꯈꯣꯏꯅ ꯍꯥꯟꯅꯗꯒꯤ ꯍꯥꯟꯅ ꯑꯣꯠꯇꯨꯅ ꯑꯗꯨꯃꯛ ꯂꯥꯛꯄꯕꯨ ꯃꯈꯥ ꯆꯠꯊꯗꯨꯅ ꯑꯗꯨꯃꯛ ꯑꯣꯠꯅꯅꯕꯒꯤꯗꯃꯛꯇ ꯃꯈꯣꯏꯅ ꯁꯦꯝ ꯁꯥꯔꯛꯇꯅ ꯑꯗꯨꯒꯨꯝꯂꯕ ꯄꯨꯂꯤꯁ ꯁ꯭ꯇꯦꯁꯟ ꯁꯦꯒꯃꯦꯟ ꯇꯔꯨꯛꯇ ꯑꯃꯨꯛ ꯍꯟꯅ ꯑꯄꯁꯄꯥ ꯊꯝꯖꯤꯜꯂꯛꯄ ꯑꯁꯤꯒꯨꯝꯂꯕ ꯃꯌꯥꯝꯁꯤꯡ ꯑꯁꯦ ꯄꯦꯟꯗꯕꯗꯒꯤ ꯑꯩꯈꯣꯏ ꯉꯁꯤꯒꯤ ꯑꯩꯈꯣꯏꯒꯤ ꯊꯧꯕꯥꯜ ꯗꯤꯁꯇ꯭ꯔꯤꯛꯇ ꯏꯃꯥ ꯏꯕꯦꯜ ꯃꯌꯥꯝ ꯑꯃꯗꯤ ꯑꯩꯈꯣꯏꯒꯤ ꯀ꯭ꯂꯕ ꯑꯃꯁꯨꯡ ꯁꯥꯇ꯭ꯔ ꯁ꯭ꯇꯨꯗꯦꯟꯠ ꯌꯨꯅꯤꯌꯟꯁꯤꯡ ꯄꯨꯟꯁꯤꯜꯂꯒ ꯑꯗꯨꯒꯨꯝꯂꯕ ꯈꯣꯡꯖꯪ ꯑꯁꯤ ꯑꯩꯈꯣꯏ ꯆꯪꯁꯤꯟꯖꯕꯅꯤ꯫ ꯂꯥꯟ ꯈꯥꯝꯕꯤꯗꯨꯅ, ꯂꯥꯟ ꯈꯥꯝꯕ ꯍꯥꯏꯕꯁꯦ ꯅꯥꯀꯜ ꯑꯃꯗ ꯇꯣꯡꯁꯤꯜꯂꯒ ꯂꯥꯟ ꯈꯥꯝꯒꯗꯕ ꯅꯠꯇꯦ꯫ ꯅꯥꯀꯜ ꯑꯅꯤꯃꯛ ꯈꯟꯅꯔꯒꯗꯤ ꯃꯌꯥꯏꯗ ꯂꯩꯔꯒ ꯅꯨꯃꯤꯠ 5ꯅꯤꯗ ꯂꯥꯟ ꯈꯥꯝꯕ ꯌꯥꯕ ꯃꯑꯣꯡꯁꯦ ꯗ꯭ꯔꯣꯟ ꯕꯣꯝꯕꯤꯡ ꯇꯧꯗꯅ, ꯕꯣꯝ ꯊꯥꯗꯗꯅ ꯃꯤꯆꯝ ꯀꯌꯥ ꯍꯥꯠꯂ ꯐꯥꯎꯕ, ꯑꯗꯨꯅ ꯑꯗꯨꯗꯒꯤ ꯍꯦꯟꯗꯣꯛꯇꯅ ꯅꯨꯄꯤ ꯑꯉꯥꯡ ꯐꯥꯎꯕ ꯃꯈꯨꯠ ꯆꯟꯗꯨꯅ ꯐꯥꯔꯕ ꯃꯇꯨꯡꯗ, ꯏꯖꯠ ꯃꯥꯡꯍꯟꯕꯤꯔꯕ ꯃꯇꯨꯡꯗ ꯅꯨꯄꯤ ꯑꯉꯥꯡ ꯐꯥꯎꯕ ꯍꯥꯠꯇꯣꯛꯑꯒ ꯇꯨꯔꯦꯟꯗ, ꯕꯔꯥꯛ ꯇꯨꯔꯦꯜꯗ ꯊꯥꯗꯔ ꯐꯥꯎꯕ, ꯇꯦꯔꯣꯔꯤꯁꯀꯤ ꯊꯧꯑꯣꯡ ꯐꯥꯎꯕ ꯆꯠꯊꯔ ꯐꯥꯎꯕꯗ ꯑꯗꯨꯒꯨꯝꯂꯕ ꯇꯦꯔꯣꯔꯤꯁꯅꯦ ꯍꯥꯏꯗꯨꯅ ꯂꯥꯎꯊꯣꯛꯄ ꯉꯝꯗꯕ ꯅꯈꯣꯏꯒꯤ ꯑꯁꯣꯟꯕꯗꯨꯅ ꯉꯁꯤꯗꯤ ꯃꯅꯤꯄꯨꯔ ꯂꯩꯉꯥꯛꯇ ꯂꯩꯔꯤꯕ ꯑꯃꯗꯤ ꯄꯨꯝꯅꯃꯛꯁꯤꯡ ꯑꯁꯦ ꯅꯈꯣꯏ ꯂꯧꯇꯨꯅꯔꯒ ꯃꯅꯤꯄꯨꯔꯗ ꯈꯨꯟꯗꯥ ꯂꯩꯇꯥꯗꯨꯅ ꯂꯩꯔꯤꯕ ꯌꯦꯜꯍꯧ ꯏꯐꯨꯔꯨꯞꯄꯨ ꯃꯨꯠꯊꯠꯅꯕ ꯍꯣꯠꯅꯔꯤꯕꯁꯦ ꯈꯨꯗꯛꯇꯒꯤ ꯂꯦꯞꯄꯤꯌꯨ ꯍꯥꯏꯗꯨꯅ ꯉꯁꯤ ꯏꯃꯥ ꯏꯕꯦꯜ ꯃꯌꯥꯝꯅ ꯉꯁꯤꯒꯤ ꯈꯣꯡꯖꯪ ꯑꯁꯦ ꯆꯪꯁꯤꯟꯕꯅꯦ꯫